ꯑꯍꯥꯟꯕꯗ ꯃꯔꯨꯑꯣꯏꯕ ꯄꯥꯎ꯫ ꯃꯅꯤꯄꯨꯔꯗ ꯉꯁꯤ ꯑꯊꯧꯕꯁꯤꯡꯒꯤ ꯅꯨꯃꯤꯠ 13 ꯑꯒꯁꯀꯤ ꯊꯧꯔꯝ ꯄꯥꯛ ꯁꯟꯅ ꯄꯥꯡꯊꯣꯛꯅꯈ꯭ꯔꯦ꯫ ꯑꯃꯗꯤ ꯑꯁꯥꯝꯒꯤ ꯍꯥꯏꯂꯥꯀꯥꯟꯗꯤ ꯑꯃꯁꯨꯡ ꯁꯣꯅꯥꯏꯗ 13 ꯑꯒꯁꯀꯤ ꯊꯧꯔꯝ ꯌꯥꯎꯕ ꯂꯥꯛꯄ MP Bimol ꯑꯀꯣꯏꯖꯝꯕꯨ ꯇꯔꯥꯝꯅ ꯑꯣꯛꯈ꯭ꯔꯦ꯫ ꯈꯨꯔꯨꯝꯖꯔꯤ꯫ ꯃꯃꯤ ꯇꯤꯚꯤꯒꯤ ꯃꯅꯤꯄꯨꯔꯤ ꯄꯥꯎ ꯃꯤꯠꯌꯦꯡ ꯇꯥꯕꯤꯔꯤꯕꯁꯤꯡꯕꯨ ꯔꯃꯥꯅꯟꯗ ꯃꯥꯏꯕꯝꯅ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ ꯉꯁꯤ 13 ꯑꯒꯁꯀꯤ ꯅꯨꯃꯤꯠ ꯑꯁꯤꯅ ꯂꯥꯛꯄꯗ ꯏꯃꯥ ꯂꯩꯕꯥꯛ ꯃꯅꯤꯄꯨꯔ, ꯀꯪꯂꯩꯄꯥꯛ ꯑꯃꯁꯨꯡ ꯃꯤꯌꯥꯝ ꯅꯤꯡꯇꯝꯕꯒꯤ ꯏꯍꯧꯗ ꯊꯋꯥꯏꯅ ꯄꯣꯟꯊꯥ ꯄꯤꯈ꯭ꯔꯕ ꯑꯊꯧꯕ ꯄꯨꯝꯅꯃꯛꯀꯤ ꯃꯐꯝꯗ ꯃꯅꯤꯄꯨꯔꯒꯤ ꯃꯍꯩꯔꯣꯏꯁꯤꯡꯒꯤ ꯑꯄꯨꯟꯕ ꯂꯨꯞ ꯑꯃ ꯑꯣꯏꯔꯤꯕ ꯃꯅꯤꯄꯨꯔꯤ ꯁ꯭ꯇꯨꯗꯦꯟꯠꯁ ꯐꯦꯗꯔꯦꯁꯟ, MSFꯅ ꯃꯍꯩꯔꯣꯏ ꯂꯨꯞꯀꯤ ꯊꯥꯛꯇ ꯑꯃꯁꯨꯡ ꯃꯥꯂꯦꯝꯒꯤ ꯊꯥꯛꯇ ꯏꯀꯥꯏ ꯈꯨꯝꯅꯕ ꯎꯠꯈ꯭ꯔꯦ꯫ ꯃꯃꯥ ꯂꯩꯕꯥꯛꯀꯤ ꯑꯄꯨꯟꯕ ꯁꯛꯇꯝ ꯑꯃꯁꯨꯡ ꯃꯤꯌꯥꯝꯕꯨ ꯉꯥꯛ ꯁꯦꯟꯅꯅꯕ ꯊꯣꯛꯂꯤꯕ ꯏꯔꯥꯡ ꯑꯁꯤꯗ ꯊꯋꯥꯏ ꯀꯠꯈ꯭ꯔꯕ ꯑꯊꯧꯕꯁꯤꯡ ꯄꯨꯝꯅꯃꯛꯀꯤ ꯃꯐꯝꯗ ꯏꯀꯥꯏ ꯈꯨꯝꯅꯕꯁꯨ ꯎꯠꯈ꯭ꯔꯦ꯫ ꯂꯣꯏꯅꯅ ꯂꯝꯗꯝ ꯑꯁꯤꯗ ꯄꯨꯟꯅ ꯈꯨꯟꯗꯥꯃꯤꯟꯅꯔꯤꯕ ꯌꯦꯜꯍꯧ ꯐꯨꯔꯨꯞ ꯀꯥꯡꯂꯨꯞ ꯄꯨꯝꯅꯃꯛꯄꯨ MSFꯀꯤ ꯂꯨꯞꯂꯣꯏꯁꯤꯡꯅ ꯏꯀꯥꯏ ꯈꯨꯝꯅꯕ ꯎꯠꯂꯛꯂꯤ꯫ ꯑꯊꯧꯕꯁꯤꯡꯒꯤ ꯅꯨꯃꯤꯠ ꯄꯦꯇ꯭ꯔꯤꯌꯣꯠꯁ ꯗꯦꯅ ꯂꯥꯛꯄꯗ ꯑꯁꯤꯒꯨꯝꯕ ꯄꯨꯋꯥꯔꯤꯒꯤ ꯃꯔꯨ ꯑꯣꯏꯕ ꯅꯨꯃꯤꯠ ꯑꯁꯤꯕꯨ ꯍꯧꯒꯠꯂꯛꯂꯤꯕ ꯇꯨꯡꯒꯤ ꯃꯤꯔꯣꯜꯗ ꯈꯪꯍꯟꯗꯨꯅ ꯍꯧꯔꯛꯂꯤꯕ ꯉꯁꯤꯒꯤ ꯃꯤꯔꯣꯜ ꯑꯁꯤꯕꯨ ꯃꯔꯩꯕꯥꯛ ꯃꯔꯝꯗꯝ ꯅꯨꯡꯁꯤꯕꯒꯤ ꯏꯊꯤꯜ ꯐꯥꯎꯍꯟꯅꯅꯕꯒꯤ ꯋꯥꯈꯜꯂꯣꯟꯗ ꯂꯦꯞꯇꯅ ꯄꯥꯡꯊꯣꯛꯇꯨꯅ ꯂꯥꯛꯄꯒꯨꯝ ꯉꯁꯤꯁꯨ ꯃꯍꯩꯔꯣꯏ ꯂꯨꯞ ꯑꯁꯤꯒꯤ ꯃꯌꯥꯏ ꯂꯣꯏꯁꯪꯗ ꯂꯨꯞ ꯑꯁꯤꯒꯤ ꯄ꯭ꯔꯦꯝ ꯅꯤꯉꯣꯝꯕꯝ ꯚꯥꯏꯁ ꯄ꯭ꯔꯁꯤꯗꯦꯟꯠ ꯑꯃꯁꯨꯡ ꯁꯨꯟꯗꯔ ꯈꯨꯃꯟ ꯖꯦꯅꯔꯦꯜ ꯁꯦꯀ꯭ꯔꯦꯇꯔꯤꯅ ꯃꯊꯪꯁꯤꯠꯅ ꯃꯩꯔꯥ ꯆꯨꯈꯠꯇꯨꯅ ꯆꯝꯅ ꯊꯧꯔꯝ ꯑꯁꯤ ꯍꯧꯗꯣꯛꯇꯨꯅ ꯏꯀꯥꯏ ꯈꯨꯝꯅꯕ ꯎꯠꯈꯤ꯫ ꯅꯤꯡꯁꯤꯡꯕ ꯌꯥꯏ, ꯂꯣꯏꯂꯝ ꯂꯩꯉꯥꯛ ꯁꯟꯗꯣꯛꯄ ꯕ꯭ꯔꯤꯇꯤꯁ ꯒꯚꯔꯟꯃꯦꯟꯠꯅ ꯃꯅꯤꯄꯨꯔ ꯀꯪꯂꯩꯄꯥꯛꯄꯨ ꯈꯨꯗꯨꯝ ꯆꯜꯂꯕ ꯃꯇꯨꯡꯗ ꯖꯨꯕꯔꯥꯖ ꯇꯤꯀꯦꯟꯗ꯭ꯔꯖꯤꯠ ꯑꯃꯗꯤ ꯊꯪꯒꯥꯜ ꯖꯦꯅꯔꯦꯜ ꯑꯅꯤꯕꯨ ꯀꯨꯝꯖꯥ 1891ꯒꯤ ꯑꯣꯒꯁꯀꯤ ꯇꯥꯡ 13ꯗ ꯁꯅꯥ ꯀꯩꯊꯦꯜꯒꯤ ꯐꯩꯗꯥꯕꯨꯡꯗ ꯐꯥꯁꯤ ꯇꯧꯗꯨꯅ ꯍꯥꯠꯈꯤ꯫ ꯑꯊꯧꯕ ꯑꯅꯤ ꯑꯁꯤꯅ ꯐꯥꯁꯤ ꯁꯒꯥꯏ ꯃꯊꯛꯇ ꯅꯣꯛꯅ ꯅꯣꯛꯅ ꯃꯔꯩꯕꯥꯛ ꯃꯔꯝꯗꯝꯒꯤꯗꯃꯛ ꯊꯋꯥꯏ ꯀꯠꯈꯤꯕ ꯅꯨꯃꯤꯠ ꯑꯒꯁꯀꯤ 13 ꯑꯁꯤꯕꯨ ꯃꯅꯤꯄꯨꯔ ꯀꯪꯂꯩꯄꯥꯛꯀꯤ ꯄꯨꯋꯥꯔꯤꯗ ꯃꯌꯦꯛ ꯂꯥꯅ ꯏꯔꯝꯗꯨꯅ ꯑꯃꯗꯤ ꯅꯨꯃꯤꯠ ꯑꯁꯤꯕꯨ ꯉꯁꯤ ꯐꯥꯎꯕ ꯑꯊꯧꯕꯁꯤꯡꯒꯤ ꯅꯨꯃꯤꯠ ꯍꯥꯏꯅ ꯆꯍꯤ ꯈꯨꯗꯤꯡꯒꯤ ꯑꯋꯥꯡꯕ ꯊꯥꯛꯇ ꯏꯀꯥꯏ ꯈꯨꯝꯅꯕ ꯎꯠꯇꯨꯅ ꯊꯧꯔꯝ ꯄꯥꯡꯊꯣꯛꯇꯨꯅ ꯂꯥꯛꯂꯤ꯫ ꯅꯨꯃꯤꯠ ꯑꯁꯤꯗ ꯏꯃꯥ ꯂꯩꯕꯥꯛꯀꯤꯗꯃꯛ ꯊꯋꯥꯏꯅ ꯄꯣꯟꯊꯥ ꯄꯤꯈꯤꯕ ꯑꯊꯧꯕꯁꯤꯡꯒꯤ ꯃꯐꯝꯗ ꯍꯩꯀꯠ ꯂꯩꯀꯠ ꯇꯝꯗꯨꯅ ꯏꯀꯥꯏ ꯈꯨꯝꯅꯕ ꯎꯠꯇꯨꯅ ꯇꯨꯡꯒꯤ ꯃꯤꯔꯣꯜꯗ ꯃꯔꯩꯕꯥꯛ ꯃꯔꯝꯗꯝ ꯅꯨꯡꯁꯤꯕꯒꯤ ꯏꯊꯤꯜ ꯄꯤꯕꯅ ꯅꯨꯃꯤꯠ ꯑꯁꯤꯒꯤ ꯅꯨꯡꯒꯤ ꯑꯣꯏꯕ ꯋꯥꯍꯟꯊꯣꯛ ꯏꯔꯩꯆꯥꯁꯤꯡꯗ ꯈꯪꯍꯜꯂꯤ꯫ ꯏꯔꯝꯗꯝ ꯑꯁꯤꯒꯤ ꯄꯨꯋꯥꯔꯤꯗ ꯂꯩꯊꯣꯛꯄ ꯌꯥꯔꯔꯣꯏꯗꯕ ꯇꯥꯡꯀꯛ ꯑꯃ ꯍꯦꯛ ꯍꯦꯛ ꯂꯥꯛꯏ꯫ ꯃꯁꯤꯒꯤ ꯃꯅꯨꯡ ꯆꯟꯅ ꯉꯁꯤ ꯊꯣꯛꯂꯤꯕ ꯃꯤꯍꯥꯠ ꯃꯤꯄꯨꯟꯒꯤ ꯊꯧꯗꯣꯛ ꯑꯁꯤꯅꯤ꯫ ꯃꯤꯔꯣꯜ ꯀꯌꯥꯅ ꯅꯤꯡꯁꯤꯡꯗꯨꯅ ꯀꯠꯊꯣꯛꯇꯨꯅ ꯃꯌꯦꯛꯅ ꯍꯛꯇꯨꯅ ꯑꯗꯨꯃꯛ ꯂꯩꯍꯧꯔꯒꯅꯤ ꯍꯥꯏꯅ MSFꯅ ꯍꯥꯏꯔꯤ꯫ ꯃꯤꯌꯥꯝꯗ ꯆꯤꯡꯈꯣꯡ ꯆꯤꯡꯌꯥꯗ ꯂꯩꯔꯤꯕꯁꯤꯡꯗ ꯍꯧꯖꯤꯛ ꯑꯀꯤ ꯇꯨꯖꯨꯡꯕ ꯐꯥꯎꯔꯤꯕ ꯋꯥꯈꯜ ꯑꯃꯁꯨꯡ ꯍꯛꯆꯥꯡꯗ ꯂꯩꯇꯥꯐꯝ ꯈꯪꯗ꯭ꯔꯤꯕ ꯐꯤꯕꯝ ꯑꯁꯤ ꯂꯩꯔꯤꯕ ꯃꯈꯩ ꯇꯪꯗꯨ ꯂꯩꯇꯥꯕ ꯄꯨꯔꯛꯄ ꯉꯝꯈꯤꯔꯣꯏ꯫ ꯃꯁꯤꯒꯤ ꯃꯊꯛꯇ ꯈꯨꯟꯅꯥꯏꯗ ꯁꯦꯟꯃꯤꯠꯂꯣꯟꯗ ꯇꯝꯊꯤꯕ ꯆꯩꯊꯦꯡ ꯑꯃ ꯄꯤꯔꯛꯄꯒ ꯂꯣꯏꯅꯅ ꯁꯨꯐꯝ ꯅꯣꯝꯐꯝ ꯂꯩꯔꯛꯇꯕ ꯂꯝꯗꯝ ꯑꯁꯤꯒꯤ ꯏꯔꯩꯆꯥꯁꯤꯡꯅ ꯋꯥꯈꯜ ꯐꯨꯝꯕꯪꯅꯅ ꯇꯨꯐꯛ ꯇꯨꯐꯥꯏ ꯆꯜꯂꯕ ꯇꯧꯐꯝ ꯈꯪꯗ꯭ꯔꯕ ꯐꯤꯕꯝ ꯐꯥꯖꯤꯟ ꯄꯨꯟꯁꯤꯟꯗꯨꯅ ꯊꯝꯕꯤꯔꯕ ꯑꯃꯁꯨꯡ ꯍꯤꯡꯕꯒꯤ ꯃꯃꯜ ꯌꯥꯎꯗ꯭ꯔꯕ ꯃꯤꯑꯣꯏꯕꯒꯤ ꯊꯥꯛ ꯑꯃ ꯌꯧꯔꯛꯂꯕꯅꯤ꯫ ꯑꯁꯤꯒꯨꯝꯂꯕ ꯊꯥꯛ ꯑꯃ ꯌꯧꯔꯛꯂꯕꯒꯤ ꯆꯩꯔꯛ ꯑꯁꯤꯗ ꯃꯌꯥꯏ ꯀꯥꯕ ꯆꯤꯟꯖꯥꯛ ꯄꯣꯠꯂꯝꯁꯤꯡꯅ ꯃꯔꯩꯕꯥꯛ ꯃꯔꯝꯗꯝ ꯅꯨꯡꯁꯤꯕꯒꯤ ꯋꯥꯈꯜꯂꯣꯟ ꯆꯦꯟꯖꯒꯗꯕ ꯅꯍꯥ ꯀꯌꯥ ꯍꯥꯠꯈ꯭ꯔꯦ, ꯄꯨꯟꯁꯤ ꯀꯌꯥ ꯄꯤꯈꯝꯅꯍꯟꯈ꯭ꯔꯦ꯫ ꯏꯃꯥ ꯂꯩꯕꯥꯛ ꯑꯃꯁꯨꯡ ꯏꯔꯩꯆꯥꯁꯤꯡ ꯉꯥꯛ ꯁꯦꯟꯕꯒꯤ ꯋꯥꯈꯜꯂꯣꯟꯗ ꯃꯍꯩꯔꯣꯏ ꯂꯨꯞ MSFꯅ ꯏꯔꯩꯆꯥꯁꯤꯡꯗ ꯅꯨꯡꯁꯤꯕꯒꯤ ꯏꯊꯤꯜꯅ ꯃꯥꯡꯂꯣꯝꯗ ꯆꯪꯁꯤꯟꯗꯨꯅ ꯑꯄꯨꯟꯕꯒꯤ ꯁꯛꯇꯝꯅ ꯄꯥꯟꯗꯝ ꯑꯣꯏꯗꯨꯅ ꯑꯃꯗꯤ ꯑꯊꯧꯕ ꯏꯄꯥ ꯏꯄꯨꯁꯤꯡꯒꯤ ꯂꯤꯛꯂꯝꯅ ꯂꯝꯕꯤ ꯑꯣꯏꯔꯒ ꯇꯪꯗꯨ ꯂꯩꯇꯥꯕ, ꯏꯪ ꯇꯞꯄ ꯑꯃꯗꯤ ꯂꯩꯕꯥꯛ ꯃꯔꯥ ꯆꯦꯠꯅꯅꯕ ꯑꯩꯈꯣꯏ ꯄꯨꯟꯅ ꯊꯧꯗꯥꯡ ꯂꯧꯃꯤꯟꯅꯁꯤ ꯍꯥꯏꯔꯤ꯫ ꯃꯅꯤꯄꯨꯔ ꯑꯃꯗꯤ ꯃꯅꯤꯄꯨꯔꯒꯤ ꯋꯥꯡꯃꯗꯁꯨ ꯄꯥꯛ ꯁꯟꯅ ꯄꯥꯡꯊꯣꯛꯅꯔꯤꯕ ꯃꯃꯥ ꯂꯩꯕꯥꯛꯀꯤꯗꯃꯛ ꯊꯋꯥꯏ ꯊꯥꯈ꯭ꯔꯕ, ꯂꯩꯈꯤꯗ꯭ꯔꯕ, ꯂꯥꯏꯑꯣꯏꯈ꯭ꯔꯕ ꯑꯊꯧꯕꯁꯤꯡꯕꯨ ꯏꯀꯥꯏ ꯈꯨꯝꯅꯕ ꯎꯠꯄꯒꯤ 133ꯁꯨꯕ ꯑꯊꯧꯕꯁꯤꯡꯒꯤ ꯅꯤꯡꯁꯤꯡ ꯄꯥꯂꯣꯟ ꯊꯧꯔꯝ ꯉꯁꯤ ꯊꯧꯕꯥꯜ ꯗꯤꯁꯇ꯭ꯔꯤꯛꯀꯤ ꯃꯐꯝ ꯀꯌꯥꯗꯁꯨ ꯄꯥꯛ ꯁꯟꯅ ꯄꯥꯡꯊꯣꯛꯅꯈ꯭ꯔꯦ꯫ ꯑꯊꯧꯕꯁꯤꯡꯒꯤ ꯅꯨꯃꯤꯠ ꯗꯤꯁꯇ꯭ꯔꯤꯛ ꯑꯦꯗꯃꯤꯅꯤꯁꯇ꯭ꯔꯦꯁꯟ ꯊꯧꯕꯥꯜꯅ ꯁꯤꯟꯗꯨꯅ DC ꯊꯧꯕꯥꯜꯒꯤ ꯀꯝꯄ꯭ꯂꯦꯛꯁꯇ ꯂꯩꯕ ꯀꯥꯎꯟꯇꯤꯡ ꯍꯣꯜꯗ ꯄꯥꯡꯊꯣꯛꯈ꯭ꯔꯦ꯫ ꯊꯧꯔꯝ ꯑꯗꯨꯗ ꯗꯤꯄꯨꯇꯤ ꯀꯃꯤꯁꯅꯔ ꯊꯧꯕꯥꯜ ꯑꯍꯟꯊꯦꯝ ꯁꯨꯕꯥꯁꯅ ꯂꯨꯆꯤꯡꯗꯨꯅ ꯑꯊꯧꯕꯁꯤꯡ ꯕꯤꯔ ꯇꯤꯀꯦꯟꯗ꯭ꯔꯖꯤꯠ, ꯄꯥꯎꯅꯥ ꯕ꯭ꯔꯖꯕꯥꯁꯤ ꯑꯃꯗꯤ ꯊꯪꯒꯥꯜ ꯖꯦꯅꯦꯔꯦꯜꯒꯤ ꯐꯣꯇꯣꯗ ꯂꯩꯁꯨ ꯀꯠꯇꯨꯅ ꯏꯀꯥꯏ ꯈꯨꯝꯅꯕ ꯎꯠꯈꯤ꯫ AC to DC Thoubal ꯑꯥꯔꯕꯤꯟ ꯍꯥꯡꯂꯦꯝ, Additional SP Law and Order N Suraj, 3rd IRBꯒꯤ CO Sarangthem Hemanta, ꯑꯙ꯭ꯌꯛꯁ ꯊꯧꯕꯥꯜ KH ꯁꯣꯚꯥ ꯑꯃꯗꯤ ꯗꯤꯁꯇ꯭ꯔꯤꯛ ꯂꯦꯚꯦꯜ ꯑꯣꯐꯤꯁꯔꯁꯤꯡ ꯑꯃꯁꯨꯡ ꯁ꯭ꯇꯥꯐꯁꯤꯡꯁꯨ ꯊꯧꯔꯝ ꯑꯗꯨꯗ ꯁꯔꯨꯛ ꯌꯥꯈꯤ꯫ DC Thoubal ꯑꯍꯟꯊꯦꯝ ꯁꯨꯕꯥꯁꯅ ꯍꯥꯏꯈꯤꯕꯗ, ꯑꯊꯧꯕꯁꯤꯡꯅ ꯅꯣꯛꯅ ꯅꯣꯛꯅ ꯃꯃꯥ ꯂꯩꯕꯥꯛꯀꯤꯗꯃꯛ ꯊꯋꯥꯏ ꯀꯠꯊꯣꯛꯄ ꯉꯝꯈꯤꯕ ꯃꯈꯣꯏꯒꯤ ꯊꯧꯅꯥ ꯂꯤꯡꯖꯦꯜ ꯑꯁꯤ ꯉꯁꯤ ꯑꯩꯈꯣꯏꯅ ꯂꯩꯔꯤꯕ ꯍꯥꯏꯕꯁꯤ, ꯂꯩꯔꯤꯕ꯭ꯔꯥ ꯍꯥꯏꯕꯁꯤ ꯏꯁꯥꯅ ꯏꯁꯥꯗ ꯍꯪꯖꯕ ꯃꯇꯝ ꯑꯣꯏꯔꯛꯂꯦ꯫ ꯂꯩꯕꯥꯛꯀꯤꯗꯃꯛꯇ ꯈꯟꯕ, ꯊꯋꯥꯏ ꯊꯥꯗꯣꯛꯄ ꯉꯝꯕꯒꯤ ꯊꯧꯅꯥ ꯑꯁꯤ ꯑꯩꯈꯣꯏ ꯈꯨꯗꯤꯡꯃꯛꯇ ꯆꯦꯜꯂꯒꯗꯤ ꯌꯥꯝꯅ ꯆꯥꯎꯈꯠꯄ ꯂꯩꯕꯥꯛ ꯑꯃ ꯑꯃꯁꯨꯡ ꯁ꯭ꯇꯦꯠ ꯑꯃ ꯑꯣꯏꯒꯅꯤ ꯍꯥꯏꯈꯤ꯫ ꯃꯈꯣꯏꯅ ꯃꯃꯥ ꯂꯩꯕꯥꯛꯀꯤꯗꯃꯛ ꯆꯤꯡꯅꯕ ꯂꯩꯇꯅ ꯊꯋꯥꯏ ꯊꯥꯗꯣꯛꯄ ꯉꯝꯃꯤ꯫ ꯍꯧꯖꯤꯛ ꯂꯩꯔꯤꯕ ꯃꯤꯔꯣꯜꯁꯤꯡ ꯑꯁꯤꯅ ꯃꯁꯤꯒꯤ ꯋꯥꯈꯜꯂꯣꯟ ꯑꯁꯤ ꯆꯦꯟꯕꯤꯔꯤꯕ꯭ꯔꯥ, ꯂꯩꯕꯥꯛꯀꯤꯗꯃꯛꯇ ꯀꯔꯤ ꯇꯧꯕꯤꯔꯤ ꯍꯥꯏꯅ ꯋꯥꯍꯪ ꯇꯧꯕ ꯅꯠꯇꯅ, ꯑꯩꯅ ꯂꯩꯕꯥꯛꯀꯤꯗꯃꯛꯇ, ꯁ꯭ꯇꯦꯠ ꯑꯁꯤꯒꯤꯗꯃꯛꯇ ꯀꯔꯤ ꯇꯧꯈ꯭ꯔꯕꯒꯦ ꯍꯥꯏꯅ ꯈꯟꯕ ꯃꯇꯝ ꯌꯧꯔꯦ꯫ ꯑꯩꯅ ꯇꯧꯔꯤꯕ ꯊꯕꯛꯁꯤꯡ ꯑꯗꯨꯗ ꯏꯁꯥ ꯏꯁꯥꯒꯤ ꯇꯧꯐꯝ ꯊꯣꯛꯄ ꯏꯊꯧꯁꯤꯡ ꯇꯧꯗꯨꯅ ꯃꯅꯤꯄꯨꯔ ꯍꯥꯏꯕ ꯂꯝꯗꯝ ꯑꯃꯗꯤ ꯊꯧꯕꯥꯜ ꯗꯤꯁꯇ꯭ꯔꯤꯛ ꯑꯁꯤ ꯑꯃꯒ ꯑꯃꯒ ꯅꯨꯡꯁꯤꯅꯅ ꯂꯤꯡꯖꯦꯜ ꯃꯥꯟꯅꯅ ꯇꯤꯟꯅꯗꯨꯅ ꯆꯥꯎꯈꯠꯅꯅꯕ ꯍꯣꯠꯅꯁꯤ ꯍꯥꯏꯈꯤ꯫ ꯔꯦꯁꯤꯗꯦꯟꯁꯤꯌꯦꯜ ꯁ꯭ꯀꯨꯜ ꯑꯃ ꯑꯣꯏꯔꯤꯕ ꯋꯤꯁꯗꯝ ꯐꯥꯎꯟꯗꯦꯁꯟ ꯈꯥꯉꯕꯣꯛꯅꯁꯨ 133ꯁꯨꯕ ꯄꯦꯇ꯭ꯔꯤꯌꯣꯠꯁ ꯗꯦꯒꯤ ꯊꯧꯔꯝ ꯉꯁꯤ ꯈꯥꯉꯕꯣꯛꯇ ꯂꯩꯔꯤꯕ ꯁ꯭ꯀꯨꯜ ꯑꯁꯤꯒꯤ ꯍꯣꯜꯗ ꯄꯥꯡꯊꯣꯛꯈ꯭ꯔꯦ꯫ ꯃꯄꯨꯡ ꯑꯣꯏꯕ ꯊꯧꯔꯝ ꯑꯣꯏꯅ ꯁ꯭ꯀꯨꯜ ꯑꯁꯤꯒꯤ ꯄ꯭ꯔꯤꯟꯁꯤꯄꯥꯜ ꯂꯥꯏꯁ꯭ꯔꯝ ꯁꯣꯚꯥ, ꯁ꯭ꯀꯨꯜ ꯃꯦꯅꯦꯖꯃꯦꯟꯠ ꯀꯃꯤꯇꯤꯒꯤ ꯚꯥꯏꯁ ꯆꯦꯌꯔꯃꯦꯟ Kh ꯁꯨꯕꯣꯜ ꯑꯃꯗꯤ ꯐꯥꯎꯟꯗꯔ L ꯕꯟꯗꯅꯥ ꯗꯦꯕꯤꯅ ꯂꯨꯆꯤꯡꯗꯨꯅ ꯑꯣꯖꯥꯁꯤꯡ ꯑꯃꯗꯤ ꯃꯍꯩꯔꯣꯏꯁꯤꯡꯅ 1891ꯒꯤ ꯑꯦꯡꯂꯣ ꯃꯅꯤꯄꯨꯔꯤ ꯋꯥꯔꯗ ꯊꯋꯥꯏꯅ ꯄꯣꯟꯊꯥ ꯄꯤꯈ꯭ꯔꯕ ꯑꯊꯧꯕ ꯖꯨꯕꯔꯥꯖ ꯇꯤꯀꯦꯟꯗ꯭ꯔꯖꯤꯠ ꯑꯃꯗꯤ ꯊꯪꯒꯥꯜ ꯖꯦꯅꯦꯔꯦꯜꯒꯤ ꯃꯐꯝꯗ ꯂꯩ ꯑꯃꯗꯤ ꯃꯩꯔꯥ ꯀꯠꯇꯨꯅ ꯏꯀꯥꯏ ꯈꯨꯝꯅꯕ ꯎꯠꯈꯤ꯫ ꯃꯍꯩꯔꯣꯏꯁꯤꯡꯅꯁꯨ ꯂꯩꯕꯥꯛ ꯅꯤꯡꯕ ꯏꯁꯩ ꯁꯩꯔꯦꯡ ꯑꯃꯗꯤ ꯗ꯭ꯔꯃꯥꯅꯆꯤꯡꯕ ꯀꯌꯥꯒꯤ ꯆꯥꯡꯗꯝꯅꯕꯁꯨ ꯎꯠꯈꯤ꯫ ꯑꯁꯥꯝꯒꯤ ꯍꯩꯂꯥꯀꯥꯟꯗꯤ ꯑꯃꯗꯤ ꯁꯣꯅꯥꯏꯗ 13 ꯑꯒꯁꯀꯤ ꯄ꯭ꯔꯣꯒ꯭ꯔꯥꯝ ꯁꯔꯨꯛ ꯌꯥꯕ ꯂꯥꯛꯈꯤꯕ ꯏꯟꯅꯔ ꯃꯅꯤꯄꯨꯔꯒꯤ MP ꯑꯉꯣꯝꯆꯥ ꯕꯤꯃꯣꯜ ꯑꯀꯣꯏꯖꯝꯕꯨ ꯁꯤꯜꯆꯔ ꯑꯦꯌꯔꯄꯣꯔꯠꯇ ꯇꯔꯥꯝꯅ ꯑꯣꯛꯈ꯭ꯔꯦ꯫ ꯀꯁꯥꯔ ꯗꯤꯁꯇ꯭ꯔꯤꯛ ꯀꯣꯡꯒ꯭ꯔꯦꯁꯀꯤ ꯖꯦꯅꯦꯔꯦꯜ ꯁꯦꯀ꯭ꯔꯦꯇꯔꯤ ꯗꯥꯛꯇꯔ ꯃꯥꯏꯃꯣꯝ ꯁꯥꯟꯇꯤꯀꯨꯃꯥꯔ ꯃꯤꯇꯩ ꯈꯨꯗꯩ ꯈꯨꯗꯣꯜ ꯇꯝꯗꯨꯅ MPꯕꯨ ꯇꯔꯥꯝꯅ ꯑꯣꯛꯈꯤ꯫ ꯇꯨꯡꯗ ꯂꯂꯥꯒꯤ ꯑꯣꯕꯖꯥꯔꯕꯦꯁꯟ ꯀꯃꯤꯇꯤꯒꯤ ꯂꯨꯆꯤꯡꯕꯁꯤꯡꯅ ꯂꯩ ꯆꯕꯨꯟ ꯄꯤꯗꯨꯅ ꯑꯣꯛꯈꯤ꯫ ꯃꯅꯤꯄꯨꯔꯒꯤ ꯒꯕꯔꯅꯔ ꯂꯛꯁꯃꯟ ꯄ꯭ꯔꯁꯥꯗ ꯑꯥꯆꯥꯔꯌꯅ ꯉꯔꯥꯡ ꯃꯅꯤꯄꯨꯔꯗ ꯊꯣꯛꯂꯤꯕ ꯊꯥ 15 ꯍꯦꯜꯂꯛꯂꯕ ꯏꯔꯥꯡ ꯑꯁꯤꯗ ꯂꯥꯟꯖꯦꯟꯅꯔꯛꯇꯨꯅ ꯑꯣꯜ ꯕꯤꯁꯅꯨꯄꯨꯔ DC office ꯕꯤꯜꯗꯤꯡꯗ ꯆꯪꯖꯐꯝ ꯂꯧꯔꯤꯕ IDPꯁꯤꯡꯒ ꯎꯅꯈ꯭ꯔꯦ꯫ IDPꯁꯤꯡꯒ ꯎꯅꯕ ꯑꯗꯨꯗ ꯃꯅꯤꯄꯨꯔ ꯂꯩꯉꯥꯛꯀꯤ ꯑꯦꯗꯤꯁꯅꯦꯜ ꯁꯦꯀ꯭ꯔꯦꯇꯔꯤ ꯁꯤꯅꯥꯝ ꯄ꯭ꯔꯤꯇꯝ, DC Bishnupur ꯂꯧꯔꯦꯝꯕꯝ ꯕꯤꯀ꯭ꯔꯝ ꯑꯃꯁꯨꯡ SP Bishnupur Ksh ꯔꯕꯤꯀꯨꯃꯥꯔꯁꯨ ꯁꯔꯨꯛ ꯌꯥꯈꯤ꯫ IDP ꯑꯉꯥꯡꯁꯤꯡꯗ ꯒꯕꯔꯅꯔꯅ ꯆꯥꯅ ꯊꯛꯅꯅꯕ ꯄꯣꯠꯂꯝꯁꯤꯡ ꯑꯃꯗꯤ ꯕꯣꯏ ꯀꯣꯂꯣꯝ ꯌꯦꯟꯊꯣꯛꯈꯤ ꯑꯃꯗꯤ IDPꯁꯤꯡꯅ ꯂꯩꯔꯤꯕ ꯀꯥꯁꯤꯡꯗ ꯆꯪꯗꯨꯅ ꯍꯧꯖꯤꯛ ꯍꯧꯖꯤꯛ ꯂꯩꯔꯤꯕ ꯃꯑꯣꯡ ꯃꯇꯧ ꯀꯔꯤ ꯀꯝꯗꯧꯅ ꯂꯩꯔꯤꯕꯅꯣ ꯍꯥꯏꯕꯅꯆꯤꯡꯕꯁꯤꯡꯒꯤ ꯐꯤꯕꯝꯁꯨ ꯌꯦꯡꯁꯤꯟꯈꯤ꯫ IDPꯁꯤꯡꯅ ꯃꯈꯣꯏ ꯔꯤꯂꯤꯐ ꯀꯦꯝꯞꯇ ꯃꯇꯝ ꯀꯨꯏꯅ ꯂꯩꯔꯛꯄꯗ ꯋꯥꯈꯜ ꯊꯣꯛꯇꯕ, ꯑꯋꯥꯠ ꯑꯄꯥ ꯉꯥꯛꯇꯅ ꯊꯟꯕ ꯃꯔꯝꯅ ꯃꯈꯣꯏ ꯃꯈꯣꯏꯒꯤ ꯃꯔꯝꯗꯝꯗ ꯍꯜꯂꯒ ꯍꯥꯟꯅꯒꯤ ꯄꯨꯟꯁꯤ ꯃꯍꯤꯡꯗ ꯖꯥꯇꯤ ꯕꯤꯖꯥꯇꯤ ꯈꯥꯏꯗꯅ ꯅꯨꯡꯁꯤ ꯆꯥꯟꯅꯅ ꯏꯪꯅ ꯆꯤꯛꯅ ꯍꯤꯡꯃꯤꯟꯅꯕ ꯑꯗꯨ ꯄꯥꯝꯃꯤ ꯍꯥꯏꯅ ꯒꯕꯔꯅꯔꯗ ꯊꯃꯣꯏ ꯁꯣꯛꯅ ꯐꯣꯡꯗꯣꯛꯈꯤ꯫ IDP ꯃꯍꯩꯔꯣꯏꯁꯤꯡꯅꯁꯨ ꯃꯈꯣꯏꯅ ꯀꯥ ꯑꯃꯗ ꯅꯨꯄꯥ ꯅꯨꯄꯤ ꯀꯌꯥ ꯄꯨꯟꯅ ꯂꯩꯃꯤꯟꯅꯕ, ꯄ꯭ꯔꯥꯏꯚꯦꯁꯤ ꯉꯥꯛꯄ ꯉꯝꯗꯕꯒꯤ ꯑꯋꯥꯕ ꯀꯌꯥ ꯃꯥꯌꯣꯛꯅꯔꯤ꯫ ꯂꯥꯏꯔꯤꯛ ꯇꯝꯅꯤꯡꯂꯒꯁꯨ ꯂꯥꯏꯔꯤꯛ ꯂꯩꯕ ꯉꯝꯗꯕ, ꯂꯥꯏꯔꯤꯛ ꯄꯥꯐꯝ ꯈꯪꯗꯕꯒꯤ ꯑꯋꯥꯕ ꯃꯥꯌꯣꯛꯅꯔꯤ꯫ ꯂꯩꯉꯥꯛꯀꯤ ꯃꯥꯏꯀꯩꯗꯒꯤ ꯃꯈꯣꯏꯗ ꯄꯤꯕ ꯌꯥꯕ ꯃꯇꯦꯡ ꯄꯤꯔꯤ ꯍꯥꯏꯅ ꯍꯥꯏꯔꯒꯁꯨ, ꯂꯨꯄꯥ 1000 ꯊꯥ 4ꯈꯛ ꯃꯇꯦꯡ ꯄꯥꯡꯈꯤꯕ ꯑꯗꯨ ꯅꯠꯇꯅ ꯑꯇꯣꯞꯄ ꯃꯇꯦꯡ ꯑꯃꯠꯇ ꯐꯪꯗ꯭ꯔꯤ꯫ ꯊꯤꯑꯣꯔꯤꯒ ꯄ꯭ꯔꯦꯛꯇꯤꯀꯦꯜꯒ ꯈꯦꯠꯅꯕꯒꯨꯝ ꯇꯧꯔꯤ꯫ ꯃꯔꯝ ꯑꯁꯤꯅ ꯃꯈꯣꯏꯕꯨ ꯅꯤꯡꯊꯤꯅ ꯂꯥꯏꯔꯤꯛ ꯇꯝꯕ ꯐꯪꯍꯟꯅꯅꯕ ꯃꯁꯥ ꯃꯁꯥꯒꯤ ꯃꯌꯨꯝꯗ ꯍꯟꯖꯤꯜꯍꯟꯕꯤꯌꯨ ꯍꯥꯏꯈꯤ꯫ ꯂꯣꯏꯅꯅ IDPꯁꯤꯡꯒꯤ ꯑꯄꯥꯝꯕꯁꯤꯡ ꯌꯥꯎꯕ ꯃꯦꯃꯣꯔꯦꯟꯗꯝ ꯑꯃꯁꯨ ꯒꯕꯔꯅꯔꯗ ꯄꯤꯁꯤꯟꯈꯤ꯫ ꯒꯕꯔꯅꯔ ꯂꯛꯁꯃꯟ ꯄ꯭ꯔꯁꯥꯗ ꯑꯥꯆꯥꯔꯌꯅ ꯐꯣꯡꯗꯣꯛꯈꯤꯕꯗ, ꯂꯥꯟꯖꯦꯟꯅꯔꯤꯕ ꯃꯤꯑꯣꯏꯁꯤꯡꯒꯤ ꯑꯋꯥꯕ ꯇꯥꯔꯦ ꯈꯪꯂꯦ, ꯑꯊꯨꯕ ꯃꯇꯝꯗ ꯃꯅꯤꯄꯨꯔꯗ ꯁꯥꯟꯇꯤ ꯍꯟꯖꯤꯜꯂꯛꯅꯅꯕ ꯑꯉꯝꯕ ꯊꯥꯛꯇ ꯍꯣꯠꯅꯒꯅꯤ꯫ ꯔꯤꯂꯤꯐ ꯀꯦꯝꯞꯁꯤꯡꯗ ꯂꯩꯔꯤꯕ IDPꯁꯤꯡꯅ ꯂꯩꯔꯤꯕ ꯐꯤꯕꯝ ꯑꯁꯤ ꯌꯦꯡꯁꯤꯜꯂꯦ꯫ ꯃꯈꯣꯏꯅ ꯀꯦꯝꯞꯁꯤꯡꯗ ꯂꯩꯔꯤꯉꯩ ꯅꯨꯡꯉꯥꯏꯅ ꯍꯤꯡꯕ ꯌꯥꯅꯅꯕ ꯍꯣꯠꯅꯒꯅꯤ꯫ ꯂꯩꯔꯤꯕ ꯈꯨꯗꯤꯡꯃꯛ ꯃꯁꯥ ꯃꯁꯥꯒꯤ ꯍꯥꯟꯅꯒꯤ ꯌꯨꯝꯁꯤꯡꯗ ꯑꯊꯨꯕ ꯃꯇꯝꯗ ꯅꯨꯡꯉꯥꯏꯅ ꯂꯩꯕ ꯌꯥꯅꯅꯕꯁꯨ ꯃꯍꯥꯛꯀꯤ ꯃꯥꯏꯀꯩꯗꯒꯤ ꯑꯉꯝꯕ ꯊꯥꯛꯇ ꯀꯟꯅ ꯍꯣꯠꯅꯒꯅꯤ ꯍꯥꯏꯅ ꯊꯥꯖꯕ ꯄꯤꯈꯤ꯫ ꯆꯍꯤ ꯑꯁꯤꯒꯤ ꯑꯣꯏꯅ ꯑꯃꯦꯔꯤꯀꯥꯗ ꯄꯤꯒꯗꯕ ꯂꯦꯝꯖꯅꯤꯡꯉꯥꯏ ꯑꯣꯏꯔꯕ ꯏꯟꯇꯔꯅꯦꯁꯅꯦꯜ ꯌꯪ ꯏꯀꯣ ꯍꯤꯔꯣ ꯑꯦꯋꯥꯔꯗ 2024 ꯄꯤꯒꯗꯕꯁꯤꯡꯒꯤ ꯃꯤꯡ ꯂꯥꯎꯊꯣꯛꯄꯗ ꯃꯥꯂꯦꯝꯒꯤ ꯁꯛꯅꯥꯏꯔꯕꯤ ꯏꯟꯇꯔꯅꯦꯁꯅꯦꯂꯤꯁ ꯃꯅꯤꯄꯨꯔꯒꯤ ꯂꯤꯁꯤꯄ꯭ꯔꯤꯌꯥ ꯀꯪꯒꯨꯖꯝ ꯌꯥꯎꯔꯛꯂꯦ꯫ ꯃꯅꯥ ꯑꯁꯤ ꯆꯍꯤ 8ꯗꯒꯤꯅ 12 ꯀꯦꯇꯥꯒꯣꯔꯤꯗ ꯑꯅꯤꯁꯨꯕ ꯃꯐꯝ ꯑꯣꯏꯅ ꯄꯤꯒꯗꯕꯅꯤ ꯍꯥꯏꯔꯤ꯫ ꯀꯦꯁ ꯄ꯭ꯔꯥꯏꯖ ꯌꯥꯎꯕ ꯃꯅꯥ ꯑꯁꯤ ꯊꯥ ꯑꯁꯤꯒꯤ 24ꯗ ꯀꯥꯂꯤꯐꯣꯔꯅꯤꯌꯥ, USAꯒꯤ ꯑꯦꯛꯁꯟ ꯐꯣꯔ ꯅꯦꯆꯔ ꯍꯦꯗꯀ꯭ꯋꯥꯔꯇꯔꯗ ꯂꯥꯟꯊꯣꯛꯂꯒꯅꯤ꯫ ꯂꯤꯁꯤꯄ꯭ꯔꯤꯌꯥꯗ ꯍꯥꯏꯔꯤꯕ ꯑꯦꯋꯥꯔꯗ ꯑꯁꯤ ꯃꯍꯥꯛꯀꯤ ꯒ꯭ꯂꯣꯕꯦꯜ ꯄ꯭ꯂꯥꯁꯇꯤꯛ ꯄꯣꯂꯨꯁꯟ ꯀ꯭ꯔꯥꯏꯁꯤꯁ ꯊꯦꯡꯅꯅꯕ ꯄꯥꯏꯈꯠꯂꯤꯕ ꯄ꯭ꯂꯥꯁꯇꯤꯛ ꯃꯅꯤ ꯁꯣꯞ ꯄ꯭ꯔꯣꯖꯦꯛ ꯁꯤꯡꯊꯥꯗꯨꯅ ꯄꯤꯒꯗꯕꯅꯤ꯫ ꯃꯅꯤꯄꯨꯔ ꯍꯥꯏ ꯀꯣꯔꯠꯅ ꯃꯃꯥꯡ ꯊꯥ ꯖꯨꯂꯥꯏ 1ꯗ ꯄꯤꯈꯤꯕ ꯗꯤꯔꯦꯛꯇꯤꯚ ꯑꯃꯒꯤ ꯃꯇꯨꯡ ꯏꯟꯅ ꯂꯩꯉꯥꯛ ꯄꯥꯏꯔꯤꯕ BJPꯗ ꯃꯔꯖ ꯇꯧꯈ꯭ꯔꯕ JDUꯒꯤ MLA ꯃꯉꯥꯒꯤ ꯃꯊꯛꯇ ꯊꯥꯔꯛꯈꯤꯕ ꯗꯤꯁꯀ꯭ꯋꯥꯂꯤꯐꯤꯀꯦꯁꯟꯒꯤ ꯄꯤꯇꯤꯁꯟ ꯑꯗꯨꯒꯤ ꯃꯊꯧ ꯇꯥꯕ ꯄ꯭ꯔꯣꯁꯤꯗꯤꯡꯁ ꯃꯅꯤꯄꯨꯔꯒꯤ ꯁ꯭ꯄꯤꯀꯔꯅ ꯂꯧꯈꯠꯄ ꯍꯧꯈ꯭ꯔꯦ꯫ ꯄꯤꯇꯤꯁꯟ ꯑꯁꯤꯒ ꯃꯔꯤ ꯂꯩꯅꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁꯦꯀ꯭ꯔꯦꯇꯔꯤꯅ ꯉꯔꯥꯡ ꯇꯣꯉꯥꯟ ꯇꯣꯉꯥꯟꯕ ꯗꯤꯁꯀ꯭ꯋꯥꯂꯤꯐꯤꯀꯦꯁꯟ ꯄꯤꯇꯤꯁꯟ ꯑꯍꯨꯝꯒ ꯃꯔꯤ ꯂꯩꯅꯅ ꯃꯔꯤ ꯂꯩꯅꯕ JDUꯒꯤ MLA ꯃꯉꯥ, Kh Joykisan, ꯉꯨꯔꯁꯥꯡꯂꯨꯔ ꯁꯅꯥꯇꯦ, ꯎꯁꯕ ꯎꯗꯤꯟ, ꯊꯥꯡꯖꯝ ꯑꯔꯨꯟ ꯀꯨꯃꯥꯔ ꯑꯃꯁꯨꯡ LM ꯈꯧꯇꯦꯒꯤ ꯃꯊꯛꯇ ꯅꯣꯇꯤꯁ ꯏꯁꯨ ꯇꯧꯈꯤꯕꯒ ꯂꯣꯏꯅꯅ ꯃꯊꯪ ꯊꯥ ꯁꯦꯞꯇꯦꯝꯕꯔ 13 ꯐꯥꯎꯕꯒꯤ ꯃꯅꯨꯡꯗ ꯑꯏꯕ ꯄꯥꯎꯈꯨꯝ ꯄꯤꯔꯛꯅꯅꯕ ꯈꯪꯍꯟꯈ꯭ꯔꯦ꯫ ꯀꯦꯁ ꯑꯁꯤꯒꯤ ꯍꯤꯌꯔꯤꯡ ꯁꯦꯞꯇꯦꯝꯕꯔ 20ꯒꯤ ꯑꯌꯨꯛ ꯄꯨꯡ 11:30ꯗ ꯄꯥꯡꯊꯣꯛꯂꯒꯅꯤ ꯍꯥꯏꯔꯤ꯫ ꯄꯟꯕ ꯌꯥꯕꯗꯤ, ꯃꯅꯤꯄꯨꯔ ꯂꯦꯖꯤꯁꯂꯦꯇꯤꯚ ꯑꯦꯁꯦꯝꯕ꯭ꯂꯤꯗ ꯊꯥꯔꯛꯈꯤꯕ ꯀꯦꯁ ꯑꯁꯤ ꯄꯨꯟꯅ ꯇꯔꯦꯠꯅꯤ꯫ ꯌꯨꯀ꯭ꯔꯦꯟꯒ ꯂꯣꯟꯅꯕꯗ ꯂꯩꯔꯤꯕ ꯔꯁꯤꯌꯥꯒꯤ ꯀꯨꯔꯁꯛ ꯂꯝꯗꯝꯗ ꯆꯌꯣꯜ ꯑꯃꯔꯣꯝꯒꯤ ꯃꯃꯥꯡꯗ ꯌꯨꯀ꯭ꯔꯦꯅꯤꯌꯟ ꯐꯣꯔꯁꯅ ꯌꯥꯝꯅ ꯊꯥꯖꯗꯅ ꯉꯝꯈꯩ ꯂꯥꯟꯁꯤꯜꯂꯛꯇꯨꯅ ꯂꯥꯟꯗꯥꯔꯛꯈ꯭ꯔꯕ ꯃꯇꯨꯡꯗ ꯔꯁꯤꯌꯟ 76,000ꯀꯤ ꯃꯊꯛꯇ ꯃꯌꯨꯝ ꯃꯀꯩ ꯊꯥꯗꯣꯛꯇꯨꯅ ꯆꯦꯟꯅꯈ꯭ꯔꯦ꯫ ꯌꯨꯀ꯭ꯔꯦꯟꯒ ꯂꯣꯟꯅꯕꯗ ꯂꯩꯕ ꯑꯇꯣꯞꯄ ꯁꯍꯔ ꯕꯦꯜꯒꯣꯔꯣꯗꯇꯒꯤꯁꯨ ꯃꯤ ꯂꯤꯁꯤꯡ ꯀꯌꯥ ꯁꯥꯐꯒꯗꯕ ꯃꯐꯝꯁꯤꯡꯗ ꯄꯨꯊꯣꯛꯄ ꯍꯧꯈ꯭ꯔꯦ꯫ ꯀꯨꯔꯁꯛꯇ ꯂꯥꯟꯗꯥꯔꯝꯈꯤꯕ ꯌꯨꯀ꯭ꯔꯦꯅꯤꯌꯟ ꯐꯣꯔꯁꯁꯤꯡ ꯑꯁꯤ ꯔꯁꯤꯌꯟ ꯇ꯭ꯔꯨꯞꯁꯤꯡꯅ ꯉꯥꯛꯊꯣꯛꯅꯅꯕ ꯀꯟꯅ ꯍꯣꯠꯅꯔꯕꯁꯨ ꯃꯈꯣꯏ ꯀꯤꯂꯣꯃꯤꯇꯔ 30ꯔꯣꯝꯗꯤ ꯈꯨꯃꯥꯡ ꯆꯥꯎꯁꯤꯟꯈ꯭ꯔꯦ꯫ ꯍꯧꯈꯤꯕ ꯇꯥꯡ 6ꯇ ꯕꯦꯇꯜ ꯇꯦꯡꯛ ꯑꯃꯁꯨꯡ ꯑꯥꯔꯃꯣꯔ ꯐꯥꯏꯇꯤꯡ ꯚꯦꯍꯤꯀꯜꯁꯤꯡꯅ ꯁꯄꯣꯔꯠ ꯇꯧꯗꯨꯅ ꯌꯨꯀ꯭ꯔꯦꯟ ꯇ꯭ꯔꯨꯞꯁꯤꯡꯅ ꯀꯨꯔꯁꯛꯇ ꯂꯥꯟꯗꯥꯔꯛꯈ꯭ꯔꯕ ꯃꯇꯨꯡꯗ ꯃꯈꯣꯏꯅ ꯌꯥꯝꯅ ꯊꯨꯅ ꯉꯝꯈꯩꯗꯒꯤ ꯀꯤꯂꯣꯃꯤꯇꯔ 10ꯔꯣꯝ ꯆꯪꯁꯤꯜꯂꯛꯂꯒ ꯁꯨꯗꯖꯥ ꯇꯥꯎꯟ ꯈꯨꯗꯨꯝ ꯆꯟꯁꯤꯟꯈꯤ꯫ ꯌꯥꯝꯅ ꯃꯔꯨ ꯑꯣꯏꯕ ꯅꯦꯆꯔꯦꯜ ꯒ꯭ꯌꯥꯁ ꯇ꯭ꯔꯥꯟꯖꯤꯠ ꯁ꯭ꯇꯦꯁꯟ ꯑꯃꯁꯨ ꯑꯣꯏꯔꯤꯕ ꯇꯥꯎꯟ ꯑꯁꯤꯒꯤ ꯅꯣꯡꯆꯨꯞ ꯑꯦꯔꯤꯌꯥꯗ ꯌꯨꯀ꯭ꯔꯦꯅꯤꯌꯟ ꯐꯣꯔꯁꯦꯁꯅ ꯀꯟꯇ꯭ꯔꯣꯜ ꯇꯧꯗꯨꯅ ꯂꯩꯔꯤ ꯍꯥꯏꯔꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯃꯅꯤꯄꯨꯔꯗ ꯉꯁꯤ ꯑꯊꯧꯕꯁꯤꯡꯒꯤ ꯅꯨꯃꯤꯠ 13 ꯑꯒꯁꯀꯤ ꯊꯧꯔꯝ ꯄꯥꯛ ꯁꯟꯅ ꯄꯥꯡꯊꯣꯛꯅꯈ꯭ꯔꯦ꯫ ꯑꯃꯗꯤ ꯑꯁꯥꯝꯒꯤ ꯍꯩꯂꯥꯀꯥꯟꯗꯤ ꯑꯃꯁꯨꯡ ꯁꯣꯅꯥꯏꯗ 13 ꯑꯒꯁꯀꯤ ꯊꯧꯔꯝ ꯌꯥꯎꯕ ꯂꯥꯛꯄ MP Bimol ꯑꯀꯣꯏꯖꯝꯕꯨ ꯇꯔꯥꯝꯅ ꯑꯣꯛꯈ꯭ꯔꯦ꯫ ꯍꯧꯖꯤꯛꯀꯤ ꯑꯣꯏꯅꯗꯤ ꯃꯃꯤ ꯇꯤꯚꯤꯅ ꯁꯟꯗꯣꯛꯆꯕ ꯃꯅꯤꯄꯨꯔꯒꯤ ꯄꯥꯎ ꯂꯣꯏꯖꯔꯦ꯫ ꯃꯈꯥ ꯇꯥꯕ ꯄꯥꯎꯒꯤꯗꯃꯛ ꯃꯤꯠꯌꯦꯡ ꯇꯥꯗꯨꯅ ꯂꯩꯕꯤꯌꯨ꯫